ꯏꯆꯤꯟ ꯏꯅꯥꯎ ꯃꯌꯥꯝ, ꯉꯁꯤ ꯌꯨꯝ ꯃꯌꯥꯝ ꯃꯍꯧꯁꯥꯒꯨꯝ ꯃꯌꯥꯝ ꯀꯩꯊꯦꯜ ꯊꯣꯛꯆꯔꯦ꯫ ꯄ꯭ꯔꯦꯛ ꯄ꯭ꯔꯦꯛ ꯂꯥꯎꯕꯤꯌꯨ ꯃꯇꯧ ꯊꯣꯛꯆꯔꯦ ꯃꯌꯥꯝ꯫ ꯑꯩꯈꯣꯏ ꯅꯨꯄꯤ ꯂꯩꯔꯦ ꯁꯤꯗꯩꯗ꯫ ꯑꯩ ꯅꯨꯄꯤꯅꯦ꯫ ꯑꯩꯅ ꯉꯁꯤꯗꯤ ꯄꯣꯠꯁꯤ ꯌꯥꯝꯃꯟꯗꯅ ꯌꯣꯟꯕ ꯃꯌꯥꯝꯁꯦ ꯁꯦꯟꯅꯕ ꯋꯥꯔꯦꯅ ꯑꯩ ꯅꯨꯄꯤ ꯄꯨꯔ ꯆꯠꯂꯦ ꯉꯁꯤꯗꯤ꯫ ꯑꯗꯣ ꯄꯣꯠ ꯌꯥꯝꯃꯦ ꯎꯠꯆꯔꯛꯀꯦ ꯃꯌꯥꯝ꯫ ꯁꯤꯗ ꯂꯩꯔꯦ, ꯁꯤꯗ ꯂꯩꯔꯦ꯫ ꯄꯣꯠꯁꯦ ꯃꯌꯥꯝꯁꯦ ꯁꯣꯝꯗ ꯂꯩꯔꯦ꯫ ꯄ꯭ꯔꯦꯛ ꯄ꯭ꯔꯦꯛ ꯂꯥꯎꯕꯤ ꯃꯌꯥꯝꯅꯤ ꯃꯌꯥꯝ꯫ ꯑꯩ ꯅꯨꯄꯤꯅ ꯁꯣꯝ ꯅꯥꯀꯟ ꯂꯩꯔꯅꯤ꯫ ꯁꯤꯗꯤ ꯁꯤ ꯃꯐꯝ ꯐꯖꯅ ꯁꯦꯝꯃꯗꯣ ꯇꯣꯡꯖꯔꯣ꯫ ꯑꯩꯅ ꯁꯤꯗ ꯇꯣꯡꯉꯅꯤ꯫ ꯑꯗꯨꯒ ꯉꯥꯏꯍꯥꯛ ꯄꯣꯊꯥ ꯆꯠꯂꯅꯤ꯫ ꯁꯤꯗ ꯇꯣꯡꯊꯔꯅꯤ꯫ ꯒ꯭ꯌꯥꯟ ꯇꯥꯅ ꯁꯦꯝ ꯁꯥ ꯇꯧꯔꯣ꯫ ꯇꯨꯝꯅꯤꯡꯉ ꯑꯗꯨꯝ ꯇꯨꯝꯊꯣꯛꯑꯣ꯫ ꯁꯥꯡ ꯇꯤꯡꯊꯣꯛꯑꯣ, ꯅꯥꯈꯣ ꯇꯨꯝꯊꯣꯛꯑꯣ꯫ ꯕꯖꯥꯔꯗ ꯍꯧꯗꯣꯛꯄꯤꯔꯒꯦ ꯒ꯭ꯌꯥꯟ ꯇꯥꯅ꯫ ꯁꯤ ꯃꯥꯏꯔꯦꯟꯂꯣ ꯇꯧꯔꯤꯁꯦ? ꯃꯥꯏꯔꯦꯟ꯫ ꯆꯞ ꯆꯥ, ꯑꯗꯨ ꯁꯨꯝ ꯃꯊꯛ ꯑꯗꯨꯝ ꯊꯝꯃꯨ, ꯄꯨꯔꯥ ꯑꯗꯨꯝ ꯒ꯭ꯌꯥꯟ ꯇꯥꯅ ꯊꯝꯃꯨ꯫ ꯑꯗꯨ ꯃꯌꯥꯝ ꯕꯖꯥꯔꯗ ꯄꯣꯠ ꯆꯩ ꯌꯣꯟꯕ ꯆꯠꯊꯗꯣꯏꯅꯤ ꯃꯌꯥꯝ꯫ ꯉꯁꯤ ꯌꯣꯟꯗꯣꯏ ꯃꯥꯏꯔꯦꯟ ꯅꯨꯡꯔꯦꯟ ꯑꯇꯩ ꯑꯇꯩ ꯍꯦꯛꯇ ꯃꯥꯏꯔꯦꯟ ꯌꯣꯟꯊꯔꯅꯤ, ꯈꯥꯃꯦꯟ ꯕꯥꯞꯁꯥ ꯌꯣꯟꯊꯔꯅꯤ, ꯁꯥ ꯃꯔꯣꯏ ꯌꯣꯟꯊꯔꯅꯤ, ꯇꯣꯔꯕꯣꯠ ꯌꯣꯟꯊꯔꯅꯤ꯫ ꯄꯦꯛ ꯄꯦꯛ ꯂꯥꯎꯕ ꯄꯣꯠ ꯉꯥꯛꯇꯅꯤ ꯃꯌꯥꯝ꯫ ꯑꯗꯨ ꯁꯦꯕꯣꯠ ꯌꯣꯟꯊꯔꯅꯤ ꯃꯌꯥꯝ꯫ ꯑꯗꯨ ꯃꯊꯪ ꯃꯊꯪ ꯌꯣꯟꯊꯔꯒꯦ ꯃꯌꯥꯝ꯫ ꯑꯗꯨ ꯉꯁꯤ ꯂꯨꯄꯥ ꯀꯌꯥꯒꯤ ꯄꯣꯠ ꯌꯣꯟꯕꯅꯣ ꯍꯥꯏꯕꯗꯨ ꯃꯌꯥꯝ ꯎꯠꯆꯔꯒꯦ ꯃꯌꯥꯝ꯫ ꯑꯗꯨ ꯑꯍꯤꯡꯗ ꯇꯨꯝꯃꯗꯕꯤ ꯆꯠꯊꯗꯣꯏꯅꯤ꯫ ꯍꯧꯖꯤꯛꯁꯦ ꯇꯨꯝꯃꯣꯏ ꯉꯥꯏꯍꯥꯛ꯫ ꯉꯁꯤꯗꯤ ꯄꯨꯡ 12:30, 1 ꯇꯥꯗꯣꯔꯦ꯫ ꯆꯠꯂꯁꯦ ꯃꯌꯥꯝ꯫ ꯑꯗꯨ ꯑꯥ ꯌꯧꯔꯒ ꯎꯠꯆꯔꯒꯦ ꯃꯌꯥꯝ꯫ ꯃꯗꯨꯅ ꯑꯩ ꯅꯨꯄꯤꯅ ꯌꯣꯜꯂꯦ ꯍꯧꯖꯤꯛꯀꯥꯟꯗ꯫ ꯈꯥꯃꯦꯟ ꯂꯣꯏꯈ꯭ꯔꯦ꯫ ꯈꯥꯃꯦꯟ 50 50ꯗ ꯂꯣꯏꯁꯜꯂꯦ꯫ ꯍꯣꯡꯅ ꯊꯥꯔꯃꯤ ꯖꯣꯔ ꯂꯣꯏꯈ꯭ꯔꯦ꯫ ꯏꯀꯥꯏꯊꯕꯤ ꯈꯔ ꯂꯩꯔꯤ꯫ ꯁꯥ ꯃꯔꯣꯏꯁꯨ ꯑꯌꯥꯝꯕ ꯂꯣꯏꯁꯜꯂꯦ꯫ ꯁꯨꯃꯥꯏꯅ ꯑꯩꯈꯣꯏ ꯐꯤꯕꯝ꯫ ꯃꯤ ꯈꯔ ꯂꯥꯛꯄ ꯍꯧꯔꯦ꯫ ꯁꯨꯃꯥꯏꯅ ꯂꯩꯔꯦ꯫ ꯑꯗꯨ ꯃꯌꯥꯝ ꯆꯥ ꯑꯃꯨꯛ ꯊꯛꯈꯤꯒꯦ꯫ ꯆꯥ ꯑꯃꯨꯛ ꯊꯛꯀꯦ꯫ ꯄ꯭ꯔꯦꯛ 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 ꯂꯥꯎꯕꯤ꯫ ꯅꯣꯡꯃꯒꯤ ꯍꯣꯠꯅꯕ ꯂꯦꯞꯄ ꯌꯥꯄꯣꯠꯇꯦ꯫ ꯅꯣꯡꯃꯒꯤ ꯁꯨꯕ ꯅꯣꯝꯕ ꯂꯦꯞꯄ ꯌꯥꯄꯣꯠꯇꯦ꯫ ꯄꯩꯁꯥ 500 ꯑꯃ 1000 ꯑꯃ ꯇꯥꯟꯕ ꯂꯦꯞꯄ ꯌꯥꯄꯣꯠꯇꯦ ꯃꯌꯥꯝ꯫ ꯄ꯭ꯔꯦꯛ ꯄ꯭ꯔꯦꯛ ꯀꯥꯞꯄꯤ ꯉꯥꯛꯇ꯫ 500 ꯊꯣꯛꯏ꯫ ꯄ꯭ꯔꯦꯛ ꯄ꯭ꯔꯦꯛ ꯂꯥꯎꯕꯤꯗꯣ꯫ ꯃꯤꯠꯇ ꯅꯣꯡꯃ ꯎꯍꯧꯗ꯭ꯔꯗꯤ ꯇꯨꯝꯕ ꯌꯥꯗꯦꯕ꯫ ꯑꯗꯨꯅ ꯁꯥ ꯃꯔꯣꯏ ꯂꯥꯛꯑꯣ, 112꯫ ꯁꯥ ꯃꯔꯣꯏ ꯂꯥꯛꯑꯣ꯫ 12 ꯇꯧꯕ ꯍꯧꯔꯣ ꯂꯥꯛꯑꯣ꯫ ꯌꯥꯍꯧ ꯉꯟꯕ ꯁꯦꯟꯗ꯭ꯔꯥꯡ ꯆꯦꯡ꯫ ꯌꯥꯍꯧ ꯉꯟꯕ ꯁꯦꯟꯗ꯭ꯔꯥꯡ ꯆꯦꯡ ꯃꯊꯛꯇ꯫ ꯃꯊꯪ ꯃꯊꯪ ꯉꯥꯛꯇꯪ ꯆꯠꯈ꯭ꯔꯦ ꯃꯌꯥꯝ꯫ 112 ꯂꯧ꯫ 112꯫ ꯀꯌꯥꯒꯤ ꯄꯤꯔꯛꯑꯣꯒꯦ? 50 ꯄꯤꯔꯛꯑꯣ, 56꯫ ꯌꯥꯏ꯫ 150ꯒꯤ꯫ ꯑꯃ꯫ ꯉꯁꯤ ꯐꯔꯦ, ꯉꯁꯤꯗꯤ꯫ ꯑꯅꯤ꯫ ꯃꯔꯤ꯫ ꯃꯉꯥ꯫ ꯍꯥꯞꯄ ꯌꯥꯗꯦ꯫ ꯈꯔ ꯄꯤꯒꯦ꯫ 112꯫ ꯍꯧꯖꯤꯛ ꯀꯛꯆꯤꯡꯒꯤ ꯏꯆꯦ ꯁꯣꯖꯤꯅꯤ ꯂꯥꯛꯄ ꯍꯧꯔꯦ꯫ ꯏꯃꯥ ꯂꯩꯁꯥꯕꯤ ꯂꯥꯛꯄ ꯍꯧꯔꯦ꯫ ꯕꯖꯥꯔ ꯃꯤ ꯑꯗꯨꯛꯀꯤ ꯃꯇꯤꯛ ꯆꯤꯟꯖꯜꯂꯦ ꯉꯔꯥꯡ ꯅꯍꯥꯟ ꯕꯟ ꯑꯣꯏꯕꯅ ꯃꯔꯝ ꯑꯣꯏꯔꯒ꯫ ꯂꯥꯏꯕꯤ ꯅꯨꯄꯤ ꯑꯃꯒꯤ ꯈꯥꯃꯦꯟꯅꯤꯀꯣ, ꯁꯦꯕꯣꯠ꯫ ꯄꯣꯡ ꯍꯋꯥꯏ ꯄꯦꯛ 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 ꯂꯥꯎꯏ꯫ ꯕꯣꯔꯥ ꯑꯃ, ꯑꯅꯤ, ꯑꯍꯨꯝ, ꯃꯔꯤ꯫ ꯁꯣꯖꯤꯅꯤꯒꯤ꯫ ꯏꯇꯩꯃ ꯁꯣꯖꯤꯅꯤꯒꯤ꯫ ꯑꯃ ꯂꯩꯔꯦ꯫ ꯄꯥꯟ ꯂꯩꯔꯦ꯫ ꯁꯤꯃ ꯏꯃꯥ ꯊꯕꯥꯗ ꯄꯦꯛ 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 ꯂꯥꯎ ꯄꯣꯡ ꯍꯋꯥꯏ ꯌꯣꯜꯂꯦ꯫ ꯊꯝꯆꯦꯠ, ꯃꯥꯏꯔꯦꯟ꯫ ꯆꯝꯄ꯭ꯔꯥ ꯀꯦꯖꯤꯗ ꯀꯌꯥ ꯄꯤ ꯏꯆꯦ? ꯏꯆꯦꯃ? ꯀꯦꯖꯤ ꯀꯌꯥ ꯄꯤ? ꯁꯤꯅ ꯂꯣꯝꯕ ꯂꯩꯔꯦ꯫ ꯂꯣꯝꯕ 30 ꯄꯦꯛ ꯄꯦꯛ ꯀꯥ ꯁꯤꯡꯗꯤ ꯀꯦꯖꯤ ꯀꯌꯥ ꯄꯤ ꯏꯆꯦꯃ? 100꯫ ꯐꯖꯔꯦ꯫ ꯑꯩꯈꯣꯏ ꯏꯇꯩꯃ ꯌꯣꯟꯕꯤꯔꯤꯕ ꯏꯇꯩꯃ ꯄꯦ ꯄꯦ ꯀꯥꯞꯄꯤ꯫ ꯃꯤꯁꯇꯔ ꯖꯀꯨꯔ ꯁꯣꯝꯗ ꯊꯕꯤ ꯀꯦꯖꯤꯗ ꯂꯨꯄꯥ 20, ꯊꯕꯤ ꯀꯦꯖꯤꯗ 20꯫ 15, 15꯫ 15꯫ ꯐꯖꯔꯦ, ꯂꯨꯄꯥ 15 ꯀꯦꯖꯤ 10 ꯑꯣꯜꯂꯣ꯫ ꯃꯤ ꯂꯥꯛꯑꯗꯤꯀꯣ꯫ 400 ꯇꯥꯔꯦ꯫ ꯐꯖꯕꯤ ꯊꯔꯣ ꯄꯦ ꯄꯦ ꯀꯥꯞꯄꯤ ꯂꯨꯄꯥ 10, 10 ꯃꯥꯄꯟꯗ꯫ ꯁꯤ ꯍꯧꯖꯤꯛ ꯄꯣꯠ ꯌꯣꯜꯂꯣꯏꯗꯕꯣ? ꯅꯪ ꯀꯌꯥ ꯁꯥꯏꯅꯣ? ꯃꯉꯥꯏ ꯃꯉꯥꯏ ꯍꯧꯖꯤꯛ ꯃꯨꯟꯅꯔꯦ꯫ ꯕꯨꯔꯨ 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 ꯃꯨꯟꯅꯔꯤꯁꯦ꯫ ꯄꯣꯡꯉꯥꯏꯒꯤꯅꯤ ꯃꯌꯥꯝꯁꯤꯗ ꯄꯨꯡ ꯄꯣꯡꯉꯥꯏ ꯑꯗꯨꯛꯀꯤ ꯃꯇꯤꯛ ꯗꯤꯃꯥꯟ ꯂꯩꯕ ꯑꯃ ꯑꯣꯏꯔꯦ꯫ ꯆꯨꯖꯥꯛ꯫ ꯆꯨꯖꯥꯛ꯫ ꯏꯆꯦꯃ, ꯆꯥꯛꯍꯥꯎ ꯆꯨꯖꯥꯛꯂ ꯀꯩꯀꯩ ꯆꯨꯖꯥꯛꯅꯣ ꯄꯨꯔꯛꯏꯁꯦ? ꯅꯪ ꯁꯤ ꯃꯅꯥꯁꯦ ꯀꯅꯥꯏꯅꯣ? ꯃꯤꯒꯤ ꯀꯩꯅꯣ ꯂꯧꯕꯅꯤ, ꯁꯤ ꯅꯨꯄꯥ꯫ ꯅꯉꯣꯟꯗꯩ ꯂꯧꯔꯤꯔꯕ? ꯅꯠꯇꯦ, ꯑꯩ ꯁꯨꯝ ꯀꯣꯕꯤ ꯄꯣꯛꯇꯤ ꯋꯥꯠꯂꯤ, ꯏꯆꯦꯃ, ꯑꯩꯈꯣꯏ ꯄꯣꯛꯇꯨꯕ꯫ ꯃꯥ ꯑꯩꯈꯣꯏ ꯐꯤꯕꯝ ꯂꯩꯔꯦ꯫ ꯅꯥꯀꯟ ꯅꯥꯀꯟꯗ ꯕꯤꯜꯗꯤꯡ ꯑꯋꯥꯡ ꯑꯋꯥꯡꯕ ꯂꯩꯔꯤꯁꯦ꯫ ꯁꯣꯝꯗ ꯑꯋꯥꯡ ꯑꯋꯥꯡꯕ꯫ 200 ꯊꯤꯔꯕꯣ? ꯍꯥ? ꯍꯋꯥꯏ ꯂꯩꯇ꯭ꯔꯕꯣ? ꯀꯌꯥ ꯁꯥꯔꯒꯦ? ꯈꯔ ꯂꯧꯊꯔꯣ꯫ ꯂꯧꯊꯔꯦ, ꯂꯩꯇ꯭ꯔꯦ, ꯍꯥꯟꯈꯤꯗꯣꯔꯦ ꯃꯤꯒꯤ꯫ ꯆꯥꯝꯃꯩ ꯇꯔꯦꯠ ꯁꯥꯔꯣ꯫ ꯌꯥꯗꯦ꯫ ꯆꯥꯝꯃꯩ ꯇꯔꯦꯠ ꯁꯥꯔꯣ, ꯃꯄꯨꯟꯁꯦ꯫ ꯌꯥꯗꯦ ꯍꯥꯏꯕ, ꯆꯥꯎꯒꯦꯔꯥ ꯄꯤꯛꯀꯦꯔꯥ ꯃꯁꯥꯅ ꯃꯤ ꯌꯥꯔꯛꯇꯕꯅꯤ꯫ ꯃꯤ ꯃꯁꯥꯅ ꯑꯩꯈꯣꯏꯁꯨ ꯑꯩꯈꯣꯏꯗꯒꯤ꯫ ꯑꯩꯈꯣꯏꯒꯤ ꯅꯍꯥ ꯑꯣꯏꯔꯤꯕ ꯌꯪꯃꯦꯟ ꯀꯥꯡꯕꯨ ꯃꯌꯥꯝ ꯑꯃ ꯆꯥ ꯌꯣꯟꯕ ꯂꯥꯛꯑꯦ, ꯃꯈꯣꯏꯒꯤꯗꯃꯛꯇ ꯑꯩꯅ ꯌꯥꯝ ꯊꯤꯅ ꯊꯥꯒꯠꯂꯤ꯫ ꯑꯗꯨꯒ ꯃꯈꯣꯏꯒꯤ ꯊꯧꯅꯥ ꯌꯥꯝ ꯍꯥꯞꯆꯔꯤ ꯍꯥꯏꯇꯥꯔꯦ꯫ ꯁꯨꯃꯥꯏꯅ ꯄꯩꯁꯥ ꯅꯍꯥ ꯑꯣꯏꯔꯤꯉꯩꯗ ꯄꯩꯁꯥ ꯇꯥꯟꯒꯦ ꯍꯥꯏꯕ ꯋꯥꯈꯜ ꯈꯜꯂꯛꯄꯁꯦ ꯑꯗꯨꯛꯀꯤ ꯃꯇꯤꯛ ꯐꯩ ꯍꯥꯏꯇꯥꯔꯦ꯫ ꯍꯧꯖꯤꯛ ꯃꯇꯝꯁꯤꯗꯗꯤ ꯑꯩꯈꯣꯏ ꯄꯩꯁꯥ ꯇꯥꯟꯕꯒꯤ ꯋꯥꯈꯜꯁꯤ ꯏꯀꯥꯎ ꯀꯥꯎꯅꯩꯕ, ꯍꯥꯏꯗꯤ ꯈꯔ ꯀꯩ ꯍꯥꯏꯇꯥꯔꯦ, ꯄꯩꯁꯥ ꯇꯥꯟꯕꯒꯤ ꯋꯥꯈꯜꯁꯦ ꯈꯔ ꯂꯩ ꯌꯥꯝ ꯐꯩ, ꯉꯥꯎꯁꯟꯅ ꯐꯩꯖꯅ ꯑꯌꯥꯝꯕ ꯂꯩꯌꯦꯕ ꯅꯍꯥꯒꯤꯅꯦ ꯑꯌꯥꯝꯕ꯫ ꯑꯗꯨꯕꯨ ꯁꯤꯗ ꯑꯩꯈꯣꯏꯒꯤ ꯆꯥ ꯌꯣꯟꯕ ꯂꯥꯛꯄꯁꯤꯡꯁꯤꯒꯤ ꯑꯩꯅ ꯑꯃꯨꯛ ꯃꯣꯏꯒꯤ ꯊꯧꯅꯥ ꯍꯥꯞꯄ ꯑꯣꯏꯅ ꯃꯣꯏ ꯉꯟꯅ ꯂꯥꯛꯄ ꯃꯤꯀꯨꯞꯇ ꯑꯩꯅ ꯃꯤꯁꯤꯡꯗ ꯂꯨꯄꯥ 100 100 ꯑꯩꯅ ꯄ꯭ꯔꯥꯏꯖ ꯑꯣꯏꯅ ꯄꯤ, ꯃꯣꯏꯒꯤ ꯊꯧꯅꯥ ꯉꯟꯅ ꯉꯟꯅ ꯂꯥꯛꯅꯕ ꯍꯥꯏꯇꯥꯔꯦ꯫ ꯑꯗꯨꯃꯥꯏꯅ ꯇꯧꯅ ꯉꯁꯤ ꯇꯟꯁꯨ ꯐꯪꯍꯜꯂꯦ, ꯆꯥ ꯐꯪꯉꯦ, ꯃꯐꯝ ꯑꯃꯅ ꯇꯟ ꯆꯥ ꯐꯪꯉꯤ, ꯆꯥ ꯊꯛ ꯐꯪꯉꯤ, ꯁꯪꯒꯣꯝ ꯈꯦꯔ ꯆꯥ ꯐꯪꯉꯤ, ꯈꯦꯆꯤ ꯆꯥ ꯐꯪꯉꯤ, ꯂꯣꯏ ꯐꯪꯉꯤ ꯍꯥꯏꯇꯥꯔꯦ꯫ ꯑꯦꯕ꯭ꯔꯤꯕꯣꯗꯤ ꯁꯤꯗꯩꯗ ꯂꯣꯏ ꯀ꯭ꯋꯥ ꯍꯩ ꯇꯂꯞ ꯂꯣꯏ ꯆꯥ, ꯑꯦꯅꯤ ꯄꯥꯔꯠ ꯂꯣꯏ ꯐꯪꯉꯤ ꯍꯥꯏꯇꯥꯔꯦ꯫ ꯆꯥꯅ ꯊꯛꯅꯕ ꯑꯥꯏꯇꯦꯝꯒꯤꯗ ꯃꯌꯥꯝ ꯁꯨꯃꯥꯏꯅ ꯂꯩꯔꯦ ꯃꯌꯥꯝ꯫ ꯃꯤ ꯃꯌꯥꯝ ꯇꯟ ꯑꯃꯨꯛ ꯆꯥꯖꯈꯤ ꯃꯌꯥꯝ꯫ ꯄ꯭ꯔꯦꯛ ꯄ꯭ꯔꯦꯛ ꯀꯥꯞꯄꯤ꯫ ꯄ꯭ꯔꯦꯛ ꯄ꯭ꯔꯦꯛ ꯂꯥꯎꯕꯤ, ꯈꯥꯃꯦꯟ ꯂꯨꯄꯥ 40꯫ ꯈꯥꯃꯦꯟ ꯕꯨꯞ ꯕꯨꯞ ꯂꯥꯎꯕꯤꯁꯤꯅ꯫ ꯁꯤ ꯌꯣꯝꯕꯤ ꯏꯊꯦꯡ ꯊꯥꯗ ꯑꯩꯈꯣꯏ ꯑꯕꯣꯛ ꯁꯨꯃꯗꯤꯅ ꯀꯟꯅ ꯈꯥꯃꯦꯟ ꯕꯤꯍꯥꯏꯟ ꯗ ꯁꯤꯟꯗ ꯈꯥꯃꯦꯟ 50 50 ꯌꯣꯟꯊꯔꯦ ꯁꯣꯝ ꯅꯥꯀꯟꯗ꯫ ꯁꯤꯗꯩ ꯏꯊꯦꯝ ꯕꯤꯠꯔꯨꯠ ꯀꯌꯥ ꯄꯤꯔꯦ ꯀꯦꯖꯤꯗ? ꯄ꯭ꯔꯦꯛ ꯄ꯭ꯔꯦꯛ ꯀꯥꯕꯤ ꯕꯤꯠꯔꯨꯠꯁꯦ꯫ ꯂꯨꯄꯥ 60ꯗꯅꯦ꯫ ꯑꯗꯨꯗꯒꯤ ꯁꯤꯒꯤ ꯀꯩꯅꯣꯗꯤ ꯃꯪꯒꯥꯗꯤ ꯄ꯭ꯔꯦꯛ ꯄ꯭ꯔꯦꯛ ꯀꯥꯕꯤ ꯃꯪꯒꯥ꯫ ꯄꯥꯟ ꯂꯨꯄꯥ 60꯫ ꯂꯨꯄꯥ 60꯫ ꯐꯖꯔꯦ꯫ ꯒꯖꯔꯗꯤ ꯀꯌꯥ ꯄꯤꯔꯦ? ꯒꯖꯔ 100꯫ ꯄ꯭ꯔꯦꯛ ꯄ꯭ꯔꯦꯛ ꯀꯥꯕꯤ ꯑꯗꯨꯅꯤ꯫ ꯆꯥꯁꯥꯒꯨꯁꯥ ꯂꯨꯄꯥ 60꯫ ꯏꯊꯦꯝꯃ ꯔꯥꯖꯃꯥ ꯀꯌꯥ ꯄꯤꯔꯦ? ꯏꯊꯦꯝꯃ 130꯫ ꯐꯖꯔꯦ꯫ ꯁꯤꯗꯤ ꯀꯔꯤ, ꯍꯨꯝꯕꯨꯔꯥ ꯁꯕꯤ ꯄ꯭ꯔꯦꯛ ꯄ꯭ꯔꯦꯛ ꯀꯥꯕꯤ꯫ ꯂꯣꯏꯔꯕꯣ ꯅꯪꯒꯤ? ꯁꯤꯗ ꯂꯩꯔꯦ꯫ ꯑꯩꯈꯣꯏꯒꯤ ꯁꯝꯆꯦꯠ ꯑꯌꯥꯏꯕ ꯄ꯭ꯔꯦꯛ ꯄ꯭ꯔꯦꯛ ꯀꯥꯕꯤ ꯁꯝꯆꯦꯠ ꯑꯆꯧꯕꯁꯨ ꯂꯩꯔꯦ, ꯃꯆꯥ ꯂꯩꯔꯦ, ꯊꯥꯡꯖꯤꯡ ꯂꯩꯔꯦ꯫ ꯑꯗꯒꯤ ꯈꯥꯖꯤꯡꯁꯨ ꯂꯩ꯫ ꯈꯥꯖꯤꯡꯅ ꯀꯌꯥ ꯄꯤꯔꯤ ꯏꯕꯦꯝꯃ ꯀꯦꯖꯤꯗ? ꯀꯦꯖꯤꯗ ꯂꯨꯄꯥ 700꯫ ꯀꯩꯅꯣ, ꯑꯉꯥꯟꯕ ꯑꯣꯏꯕꯒꯤ꯫ ꯑꯉꯥꯟꯕ ꯑꯣꯏꯕꯒꯤ꯫ ꯑꯁ, ꯕꯦꯁ꯫ ꯔꯦꯗꯤꯃꯦꯗꯅꯤ, ꯗꯛ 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 ꯆꯥꯕ ꯌꯥꯏ ꯄꯣꯠꯅꯤ꯫ ꯁꯤꯗꯤ? 400꯫ 400 ꯄ꯭ꯔꯦꯛ ꯄ꯭ꯔꯦꯛ꯫ 400, ꯃꯆꯥꯁꯨ 400꯫ ꯃꯆꯥ 400, ꯑꯆꯧꯕ 400꯫ ꯐꯖꯔꯦ꯫ ꯅꯣꯡꯖꯨꯁꯨ ꯂꯥꯛꯁꯜꯂꯣ꯫ ꯑꯩꯈꯣꯏ ꯈꯥꯖꯤꯡꯁꯦ ꯄ꯭ꯔꯦꯛ ꯄ꯭ꯔꯦꯛ ꯀꯥꯞꯄꯤꯗꯣ ꯃꯥꯔꯤꯕꯁꯨ ꯑꯗꯨꯝ ꯌꯥꯔꯕ ꯄꯣꯠ ꯉꯥꯛꯇꯅꯤ꯫ ꯑꯕꯣꯛꯅ ꯈꯔ ꯌꯥꯍꯧ ꯊꯦꯡꯉꯤ, ꯁꯣꯝꯅ ꯈꯥꯃꯦꯟ ꯄꯩꯔ ꯂꯩꯔꯦ, ꯄ꯭ꯔꯦꯛ ꯄ꯭ꯔꯦꯛ ꯀꯥꯞꯄꯤ꯫ ꯑꯅꯤ ꯑꯍꯨꯝ꯫ ꯁꯤꯗ ꯁꯤꯗ ꯏꯃꯥ ꯂꯂꯤꯇꯥꯕꯤ ꯕꯤꯍꯥꯏꯟ ꯗ ꯁꯤꯟ ꯏꯀꯥꯏ ꯄ꯭ꯔꯦꯛ ꯄ꯭ꯔꯦꯛ ꯀꯥꯞꯄꯤ 120 ꯌꯣꯟꯗꯔꯤ꯫ ꯏꯃꯥ ꯏꯅꯦ ꯔꯣꯃꯤꯂꯥ ꯄ꯭ꯔꯦꯛ ꯄ꯭ꯔꯦꯛ ꯀꯥꯞꯄꯤ꯫ ꯁꯤ ꯃꯥꯏꯔꯦꯟ ꯀꯌꯥ ꯀꯌꯥ ꯄꯤꯔꯦ? ꯍꯥ? 50, 50꯫ ꯑꯩ ꯌꯥꯔꯦ, ꯍꯣꯏ, ꯀꯩꯅꯣ ꯆꯠꯇꯣꯏꯅꯦ, ꯈꯨꯔꯥꯏ ꯆꯠꯇꯣꯏꯅꯦ꯫ ꯃꯈꯣꯡ ꯌꯦꯡꯕ꯫ ꯁꯤꯗ ꯂꯣꯝꯃ ꯂꯩꯔꯦ꯫ ꯁꯨꯃꯥꯏꯅ ꯂꯩ꯫ ꯑꯩꯈꯣꯏ ꯏꯆꯦ ꯂꯣꯂꯤꯇꯥꯕꯤꯅ ꯁꯤ ꯄꯨꯡꯗꯣꯟ ꯌꯣꯜꯂꯦ꯫ ꯄꯨꯡꯗꯣꯟꯗꯤ ꯀꯌꯥ ꯄꯤꯔꯦ, ꯏꯆꯦ ꯂꯣꯂꯤꯇꯥ? ꯐꯖꯕꯤ ꯄꯨꯡꯗꯣꯟ ꯑꯝꯇꯪ ꯆꯥꯒꯦ꯫ ꯑꯃꯨꯟꯕꯔꯣ ꯁꯤ? ꯑꯗꯩ ꯀꯥꯔꯣꯠ ꯌꯣꯜꯂꯦ, ꯄꯣꯡ ꯍꯋꯥꯏ ꯌꯣꯜꯂꯦ, ꯂꯐꯣꯏ ꯌꯣꯜꯂꯦ꯫ ꯂꯐꯣꯏ ꯑꯃ ꯄꯤꯌꯨ, ꯏꯆꯦ ꯂꯣꯂꯤꯇꯥ꯫ ꯀꯌꯥ ꯄꯤꯔꯦ? ꯏꯆꯥꯅꯨꯄꯥ ꯄꯤꯖꯒꯦ, ꯄꯤꯔꯣ꯫ ꯂꯨꯄꯥ 30꯫ ꯁꯨꯃꯥꯏꯅ ꯑꯩꯈꯣꯏ ꯆꯤꯡꯒꯤ ꯏꯆꯦꯁꯤꯡꯅ ꯃꯌꯥꯝ ꯃꯥꯏꯔꯦꯟ ꯈꯤꯇꯪ ꯉꯥꯏꯔꯦꯕ, ꯁꯤꯁꯇꯔ ꯅꯣꯏꯒꯤ꯫ ꯍꯥ? ꯃꯥꯏꯔꯦꯟ ꯈꯤꯇꯪ ꯉꯥꯏꯔꯦ ꯆꯤꯡꯒꯤꯗꯤ꯫ ꯆꯤꯡꯒꯤꯁꯦ ꯃꯥꯏꯔꯦꯟ ꯈꯛꯇ ꯉꯥꯏꯔꯦ ꯍꯧꯖꯤꯛꯇꯤ꯫ ꯐꯖꯔꯦ, ꯄꯦꯔꯦ ꯄꯦꯔꯦ ꯃꯥꯏꯔꯦꯟ ꯐꯖꯕꯤ, ꯑꯍꯥꯎꯕꯤ, ꯑꯊꯨꯝꯕꯤ꯫ ꯆꯥꯕꯗ ꯑꯩꯈꯣꯏꯒꯤ ꯊꯣꯡꯕꯗ ꯊꯨꯝꯐꯦꯠ ꯊꯨꯝꯐꯦꯠ ꯇꯧꯕꯤ ꯑꯍꯥꯎꯕꯤꯗꯨꯅꯤ꯫ ꯆꯝꯐꯨꯠꯀ ꯆꯥꯕꯤ ꯑꯍꯥꯎꯕꯤꯗꯨꯅꯤ꯫ ꯃꯥꯏꯔꯦꯟꯗꯨꯅꯤ꯫ ꯃꯥꯏꯔꯦꯟꯁꯦ ꯌꯥꯝ ꯍꯣꯡꯉꯦꯀꯣ꯫ ꯑꯩꯈꯣꯏ ꯏꯇꯩꯃꯅ ꯁꯣꯝꯗ꯫ ꯏꯇꯩꯃ ꯅꯨꯡꯉꯥꯏꯔꯤꯕ꯭ꯔꯣ? ꯎꯗ ꯀꯨꯏꯔꯦ ꯏꯇꯩꯃ꯫ ꯁꯤ ꯍꯋꯥꯏ ꯆꯦꯡꯋꯥꯏ ꯁꯤꯗ ꯌꯣꯜꯂꯦ꯫ ꯁꯤ ꯁꯒꯣꯜ ꯍꯋꯥꯏ ꯀꯦꯖꯤꯗ ꯀꯌꯥ ꯄꯤ ꯏꯇꯩꯃ? ꯁꯤꯗꯤ ꯀꯌꯥ ꯄꯤꯔꯦ? ꯁꯤꯅ ꯀꯔꯤ? ꯆꯥꯛꯍꯥꯎ ꯀꯦꯖꯤꯗ 100꯫ ꯁꯤꯗꯤ ꯊꯣꯏꯗꯤꯡꯗꯤ? ꯁꯤꯗꯤ ꯀꯌꯥ ꯄꯤ ꯏꯇꯩꯃ? ꯁꯤꯅ ꯀꯌꯥ ꯄꯤꯕ? ꯐꯖꯔꯦ, ꯄꯦ, ꯄꯦ, ꯀꯥꯕꯤ ꯌꯣꯡꯆꯥꯛ ꯃꯔꯨꯗꯤ ꯀꯌꯥ ꯀꯌꯥ ꯄꯤ ꯀꯦꯖꯤꯗ? ꯐꯖꯔꯦ꯫ बारिश आ गया! बारिश ꯂꯥꯛꯑꯦꯅꯦ, ꯅꯣꯡ ꯆꯨꯊꯔꯦꯅꯦ, ꯍꯧꯖꯤꯛ ꯄ꯭ꯔꯦꯛ ꯄ꯭ꯔꯦꯛ ꯀꯥꯞꯄꯤ ꯅꯣꯡ ꯍꯩꯊꯔꯦꯅꯦ꯫ ꯑꯗꯨꯕꯨ ꯕꯤꯍꯥꯏꯟ ꯁꯤꯟꯗ ꯑꯩꯒꯤ ꯂꯥꯏꯕꯛ ꯐꯕ ꯍꯥꯏꯒꯗ꯭ꯔꯥ ꯀꯩ ꯍꯥꯏꯅꯤ, ꯑꯩꯈꯣꯏꯒꯤ ꯀꯩꯅꯣ ꯇꯧꯕꯗꯤ ꯂꯣꯏꯍꯧꯔꯦ, ꯄꯣꯠ ꯌꯣꯟꯕꯗꯤ ꯂꯣꯏꯈ꯭ꯔꯦ꯫ ꯑꯩꯗꯤ ꯏꯆꯦ ꯁꯃꯥꯟꯅꯕꯤ ꯏꯆꯦ, ꯑꯩꯈꯣꯏꯒꯤ ꯏꯆꯦ ꯑꯃ, ꯏꯆꯦ ꯔꯣꯃꯤꯂꯥ, ꯑꯩꯈꯣꯏ ꯁꯤ ꯀꯟꯅ ꯔꯣꯃꯤꯂꯥ, ꯔꯣꯃꯤꯇꯥ ꯍꯥꯏꯕ, ꯑꯗꯣ ꯁꯤꯗꯤ ꯁꯤꯗ ꯀꯟꯅ ꯃꯣꯔꯣꯛ ꯕꯤꯍꯥꯏꯟ ꯁꯤꯟꯗ ꯁꯥꯇꯤꯟ ꯎꯞꯁꯜꯂꯒ ꯌꯣꯜꯂꯤ꯫ ꯁꯤꯗ ꯑꯩꯈꯣꯏ ꯃꯤꯁꯇꯔ ꯖꯀꯨꯒꯤ ꯁꯥꯇꯤꯟꯁꯤꯅ ꯑꯩꯈꯣꯏ ꯆꯥꯏꯅꯤꯁꯀꯤ ꯁꯥꯇꯤꯟꯅꯤ, ꯑꯐꯟꯕꯤ ꯁꯥꯇꯤꯟ꯫ ꯑꯗꯨꯒ ꯃꯤꯁꯇꯔ ꯖꯀꯨꯒꯤ ꯁꯥꯇꯤꯟ ꯃꯌꯥꯏꯗꯁꯨ ꯍꯣ ꯍꯣ ꯑꯃ ꯂꯩꯔꯤ꯫ ꯆꯦꯔꯪ ꯀꯨꯞꯁꯟꯅ ꯌꯥꯔꯣꯏ ꯏꯇꯥꯎꯕꯤ ꯅꯪꯒꯤꯁꯦ꯫ ꯑꯃꯇ ꯂꯩꯌꯦ, ꯄꯤꯀꯦꯠ ꯆꯥꯎꯕ ꯑꯃꯇ ꯑꯩꯈꯣꯏ ꯃꯤꯁꯇꯔ ꯖꯀꯨꯒꯤ ꯁꯥꯇꯤꯟ ꯑꯃꯇꯪ ꯀꯩꯅꯣ, ꯃꯇꯦꯡ ꯄꯥꯡꯗ ꯌꯥꯔꯣꯏ꯫ ꯑꯩꯈꯣꯏꯒꯤ ꯏꯆꯟ ꯑꯁꯥꯅ ꯀꯟꯅ ꯁꯣꯝꯗ ꯈꯥꯃꯦꯟ ꯕꯥꯁꯤꯀꯥꯒ ꯄꯥꯟ ꯌꯣꯟꯕ ꯕꯤꯍꯥꯏꯟ ꯁꯤꯟꯅꯤ, ꯃꯥꯏ ꯁꯥꯇꯤꯟ ꯉꯥꯛꯇꯪ ꯈꯟꯕ ꯇꯥꯔꯦ꯫ ꯅꯣꯡ ꯆꯨꯕꯅ ꯁꯣꯝꯗ ꯁꯥꯇꯤꯟ ꯌꯥꯎꯗꯦ ꯁꯤꯗ ꯕꯤꯍꯥꯏꯟ ꯁꯤꯟꯗ꯫ ꯅꯣꯡ ꯊꯨꯞꯄ, ꯅꯣꯡ ꯊꯨꯞꯄꯒꯤ ꯕꯤꯍꯥꯏꯟ ꯁꯤꯟ꯫ ꯑꯁ, ꯕꯤꯍꯥꯏꯟ ꯁꯤꯟ꯫ ꯑꯩ ꯅꯨꯄꯤꯅ ꯁꯣꯝꯗ ꯅꯣꯡ ꯊꯨꯞꯄ꯫ ꯄꯣꯠ ꯌꯣꯟꯕ ꯂꯣꯏꯔꯦ꯫ ꯉꯁꯤꯗꯤ ꯉꯟꯅꯁꯨ ꯂꯣꯏꯔꯦ꯫ ꯌꯨꯝ ꯈꯤꯇꯪ ꯅꯨꯃꯤꯠ ꯑꯣꯏꯕꯅꯦ ꯍꯥꯏꯇꯥꯔꯦ꯫ ꯂꯥꯏꯅ ꯆꯥꯟꯕꯤꯗꯨꯅ ꯄꯣꯠꯁꯤ ꯉꯟꯅ ꯌꯣꯟꯕ ꯂꯣꯏꯁꯤꯟꯈ꯭ꯔꯦ꯫ ꯌꯥꯏꯈꯣꯡ ꯄꯔꯦꯡꯂꯣꯝꯗ ꯑꯩꯈꯣꯏꯒꯤ ꯏ-ꯔꯤꯛꯁꯣ ꯇꯣꯡꯉꯒ ꯁꯨꯝ ꯃꯥꯒꯤ ꯂꯥꯏ, ꯃꯥꯒꯤ ꯃꯔꯨꯑꯣꯏꯅ ꯃꯈꯣꯡꯗꯨ ꯍꯥꯟꯅ ꯑꯇꯤꯌꯥꯗ ꯐꯨꯝꯗꯕꯗꯣ ꯍꯧꯈꯤꯕꯅꯦꯅ꯫ ꯆꯠꯂꯤꯅꯦ ꯏꯕꯥꯅꯤꯁꯦ꯫ ꯑꯩꯅ ꯁꯨꯝ ꯅꯥꯀꯟ ꯅꯥꯀꯟꯗ ꯂꯩꯔ ꯂꯩꯔ ꯌꯦꯡꯉꯤꯁꯤꯅ ꯂꯩꯒꯨꯝꯕ ꯌꯥꯝ ꯌꯣꯟꯕꯅꯦ ꯍꯟꯗꯛꯁꯦ꯫ ꯂꯩꯒꯨꯝꯕ ꯌꯥꯝ ꯉꯥꯎꯖꯕ ꯃꯥꯜꯂꯦ꯫ ꯁꯨꯝ ꯄꯥꯝꯕ ꯁꯨꯝ ꯌꯦꯡꯕꯅꯦ, ꯑꯗꯨꯒ ꯑꯝꯇ ꯌꯣꯜꯂꯝꯗ꯭ꯔꯦ ꯉꯁꯤꯗꯤ꯫ ꯑꯗꯨꯒ ꯁꯨꯃꯥꯏꯅ ꯇꯧꯗꯅ ꯏꯕꯥꯅꯤꯁꯦ ꯊꯣꯛꯂꯛꯑꯦ꯫ ꯃꯥꯒꯤ ꯌꯦꯡꯕ ꯂꯣꯏꯔꯒ ꯃꯈꯣꯡꯁꯨ ꯅꯥꯕ ꯐꯔꯒ ꯍꯥꯏꯇꯥꯔꯦ꯫ ꯌꯥꯝ ꯅꯨꯡꯉꯥꯏꯔꯦ ꯃꯌꯥꯝ꯫ ꯌꯨꯝ ꯌꯧꯁꯤꯜꯂꯛꯑꯦ꯫ ꯑꯗꯨꯗꯤ ꯌꯨꯝ ꯌꯧꯁꯤꯜꯂꯛꯑꯦ꯫ ꯑꯗꯨꯒ ꯑꯩꯒꯤ ꯍꯨꯏ ꯃꯆꯥ ꯑꯅꯤꯈꯛꯇꯪ ꯂꯩꯌꯦꯕ, ꯃꯩꯇꯠꯅ ꯑꯃꯒ ꯑꯃꯨꯕꯤꯅ ꯑꯃꯒ, ꯌꯥꯝ ꯅꯨꯡꯁꯤꯕ ꯍꯨꯏ ꯑꯅꯤ ꯍꯥꯏꯇꯥꯔꯦ꯫ ꯃꯕꯥꯅꯤ ꯑꯩꯅ ꯍꯦꯛ ꯂꯥꯛꯄ ꯈꯨꯗꯤꯡꯒꯤ ꯑꯩ ꯆꯦꯟꯖꯔꯒꯅꯦ, ꯑꯩ ꯈꯣꯡ ꯈꯣꯠꯂꯣ ꯈꯣꯠꯇꯅ ꯑꯆꯥꯕ ꯄꯤꯌꯣꯅ ꯑꯗꯨꯝ ꯑꯩꯅ ꯁꯨꯝ ꯀꯩ ꯍꯥꯏꯇꯥꯔꯦ, ꯑꯆꯥꯄꯣꯠ ꯃꯥ ꯑꯀꯟꯕꯗꯤ ꯆꯥ ꯉꯝꯗꯦꯕ, ꯍꯨꯏ ꯃꯆꯥ ꯑꯣꯏꯕꯅꯤꯅ ꯑꯊꯣꯠꯄ ꯗꯕ ꯔꯨꯇꯤꯒꯨꯝꯕꯀꯣ, ꯃꯅꯨꯡꯗ ꯀ꯭ꯔꯤꯝ ꯌꯥꯎꯕꯗꯣ ꯑꯗꯨꯝꯕꯗꯣ ꯌꯥꯝ ꯄꯥꯝꯃꯦꯕ꯫ ꯑꯗꯨꯅ ꯄꯥꯝꯕꯗꯨꯅ ꯃꯕꯥꯅꯤ ꯑꯩꯅ ꯑꯗꯨꯝ ꯍꯜꯂꯛꯄ ꯈꯨꯗꯤꯡꯒꯤ ꯑꯆꯥꯄꯣꯠꯁꯦ ꯑꯗꯨꯝ ꯂꯩꯕꯤꯔꯒ ꯑꯗꯨꯝ ꯄꯤꯖꯕ ꯍꯥꯏꯇꯥꯔꯦ꯫ ꯑꯗꯨꯅ ꯑꯩꯒꯤ ꯏꯅꯥꯎꯄꯥ ꯃꯆꯥꯅꯨꯄꯤ ꯑꯇꯣꯝꯕꯤꯁꯨ ꯃꯁꯝ ꯃꯅꯥꯎ ꯁꯣꯟ ꯂꯩꯔꯦ꯫ ꯑꯩꯗꯤ ꯏꯆꯥ ꯑꯉꯥꯡ ꯃꯆꯥꯒꯨꯝꯕ, ꯍꯨꯏꯅꯥꯎ ꯃꯆꯥꯒꯨꯝꯕ, ꯂꯩꯒꯨꯝꯕꯗꯤ ꯌꯥꯝ ꯉꯥꯎꯖꯕ ꯍꯥꯏꯇꯥꯔꯦ, ꯅꯨꯡꯁꯤꯕ ꯍꯥꯏꯇꯥꯔꯦ꯫ ꯑꯩ ꯈ꯭ꯋꯥꯏꯗꯒꯤ ꯉꯥꯎꯖꯕ꯫ ꯑꯗꯨꯃꯥꯏꯅ ꯇꯧꯗꯅ ꯍꯨꯏ ꯑꯣꯏꯔꯣ, ꯖꯤꯕ ꯄꯥꯝꯕ ꯑꯣꯏꯔꯣ, ꯑꯦꯅꯤ ꯍꯤꯡꯉꯤꯕ, ꯁꯪꯁꯥꯔꯗ ꯍꯤꯡꯉꯤꯕ ꯃꯤꯄꯨꯝ, ꯂꯩꯔꯤꯕ ꯖꯤꯕꯁꯤꯡ ꯍꯥꯏꯇꯥꯔꯦ, ꯑꯩꯈꯣꯏ ꯏꯆꯥꯃꯛꯅꯤ, ꯏꯁꯨꯃꯛꯅꯤ ꯈꯜꯂꯒ, ꯑꯩꯗꯤ ꯋꯥꯈꯜꯅꯦ ꯏꯆꯥꯃꯛꯅꯤ ꯈꯜꯂꯒ ꯑꯗꯨꯝ ꯍꯦꯟꯅ ꯌꯥꯝ ꯅꯨꯡꯁꯤꯅ ꯂꯣꯏꯅꯖꯕ ꯍꯥꯏꯒꯗ꯭ꯔꯥ, ꯑꯗꯨꯃꯥꯏꯅ ꯇꯧꯋꯤ꯫ ꯃꯣꯏ ꯑꯅꯤꯁꯤ ꯌꯥꯝꯅ ꯑꯗꯨꯛꯀꯤ ꯃꯇꯤꯛ ꯃꯈꯣꯏꯅꯁꯨ ꯑꯩꯈꯣꯏ ꯀꯩ ꯍꯥꯏꯇꯥꯔꯦ, ꯃꯄꯥꯗꯧꯅꯒ ꯁꯨꯝ ꯑꯣꯏꯅꯖꯕꯗꯣ, ꯑꯗꯨꯒꯤꯅꯦꯕ ꯑꯩꯅ ꯌꯥꯝ ꯅꯨꯡꯉꯥꯏꯖꯕ ꯃꯤꯀꯨꯞ ꯑꯃ ꯍꯥꯏꯇꯥꯔꯦ ꯃꯌꯥꯝ꯫ ꯁꯨꯃꯥꯏꯅ ꯇꯧꯗꯅ ꯂꯥꯏꯐꯁꯤ ꯃꯌꯥꯝ ꯁꯨꯃꯥꯏꯅ ꯇꯧꯔ ꯍꯤꯡꯉꯤ ꯍꯥꯏꯇꯥꯔꯦ꯫ ꯌꯥꯝꯅ ꯋꯥꯈꯜꯂꯣꯟꯁꯦ ꯌꯥꯝ ꯅꯨꯡꯉꯥꯏꯅ ꯍꯥꯏꯇꯥꯔꯦ ꯃꯌꯥꯝ꯫ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯒꯦ꯫ ꯏꯆꯤꯟ ꯏꯅꯥꯎ ꯃꯌꯥꯝ ꯄꯨꯝꯅꯃꯛ ꯌꯥꯏꯐꯔꯦ꯫ ꯑꯩꯒꯤ ꯆꯦꯅꯦꯜꯁꯨ ꯅꯨꯡꯁꯤꯕꯤꯗꯨꯅ ꯁꯕꯁꯀ꯭ꯔꯥꯏꯕ, ꯂꯥꯏꯛ, ꯁꯤꯌꯥꯔ, ꯀꯃꯦꯟ ꯇꯧꯕꯤꯔꯝꯃꯨ ꯑꯃꯁꯨꯡ ꯁꯞꯄꯣꯔꯠ ꯇꯧꯕꯤꯔꯝꯃꯨ꯫ ꯏꯆꯤꯟ ꯏꯅꯥꯎ ꯃꯌꯥꯝ ꯄꯨꯝꯅꯃꯛ ꯌꯥꯏꯐꯔꯦ꯫